ꯃꯣꯏ ꯃꯄꯥ ꯃꯃꯥꯒꯤ ꯂꯝ ꯅꯠꯇꯦ ꯍꯥꯏꯕꯁꯦ꯫ ꯁꯤ ꯃꯄꯥ ꯃꯃꯥꯒꯤ ꯂꯝ ꯅꯠꯇꯦ ꯑꯃ꯫ ꯚꯥꯔꯠꯀꯤ ꯂꯨꯆꯤꯡꯕ ꯑꯣꯏꯔꯤꯕ ꯀꯥꯡꯕꯨꯁꯤꯡꯗꯣ ꯃꯗꯨꯒꯤ ꯂꯝ ꯅꯠꯇꯦ ꯍꯥꯏꯕꯁꯦ꯫ ꯄꯥꯎꯅꯤꯂꯥꯜ ꯍꯥꯎꯀꯤꯞꯀꯤ ꯃꯪ, ꯀꯨꯀꯤꯒꯤ ꯃꯪꯗꯤ ꯃꯅꯤꯄꯨꯔꯒꯤ ꯄ꯭ꯔꯖꯥ ꯄꯨꯝꯅꯃꯛꯀꯤ ꯑꯁꯤꯕ ꯍꯛꯆꯥꯡꯗ ꯅꯦꯠꯂꯒ ꯆꯠꯂ ꯐꯥꯎꯕ ꯐꯪꯉꯣꯏ ꯍꯥꯏꯗꯅ ꯑꯩ ꯍꯥꯏꯒꯦ꯫ It is not the land of their forefather property. ये आपका माँ बाप का दौलत नहीं है. ꯚꯥꯔꯠ ꯕꯔꯁꯗ ꯂꯩꯕ ꯚꯥꯔꯠꯀꯤ ꯂꯨꯆꯤꯡꯕꯁꯤꯡꯅ ꯃꯅꯤꯄꯨꯔꯒꯤ ꯂꯝꯕꯨ ꯀꯅꯥꯒꯨꯝꯕ ꯀꯥꯡꯂꯨꯞ ꯑꯃꯒꯤ ꯑꯄꯥꯝꯕ ꯐꯪꯅꯕꯒꯤ ꯊꯨꯒꯥꯏꯕ ꯍꯥꯏꯕꯁꯦ, ꯃꯁꯤꯗꯤ ꯃꯗꯣ ꯀꯣꯡꯒ꯭ꯔꯦꯁ ꯑꯣꯏꯕꯁꯨ ꯌꯥꯏ, ꯅꯠꯇ꯭ꯔꯒ ꯀꯝꯃꯨꯅꯤꯁ ꯑꯣꯏꯕꯁꯨ ꯌꯥꯏ, ꯅꯠꯇ꯭ꯔꯒ BJP ꯑꯣꯏꯕꯁꯨ ꯌꯥꯏ꯫ ꯃꯅꯤꯄꯨꯔꯒꯤ ꯂꯝꯁꯦ, it is not the land of their forefather property. ये आपका माँ बाप का दौलत नहीं है. ꯚꯥꯔꯠꯀꯤ ꯂꯨꯆꯤꯡꯕ ꯑꯣꯏꯔꯤꯕ ꯀꯥꯡꯕꯨꯁꯤꯡꯗꯣ ꯃꯗꯨꯒꯤ ꯂꯝ ꯅꯠꯇꯦ ꯍꯥꯏꯕꯁꯦ꯫ It is not their forefather property. ꯉꯁꯤꯗꯤ ꯆꯍꯤ ꯂꯤꯁꯤꯡ ꯀꯌꯥꯗꯒꯤ ꯂꯝꯗꯝꯁꯤꯗ ꯄꯣꯛꯈ꯭ꯔꯕ ꯑꯩꯈꯣꯏꯒꯤ ꯏꯄꯥ ꯏꯄꯨꯁꯤꯡꯒꯤ ꯏꯅ, ꯊꯧꯅꯥꯅ, ꯂꯤꯡꯖꯦꯜꯅ ꯁꯦꯝꯒꯠꯂꯛꯄ, ꯃꯗꯨꯒ ꯂꯣꯏꯅꯕ ꯏꯁꯥꯅ ꯏꯁꯥꯕꯨ ꯂꯩꯉꯥꯛꯄꯒꯤ ꯔꯦꯁꯄꯣꯟꯁꯤꯕꯤꯂꯤꯇꯤꯗꯨ ꯂꯧꯕ, ꯃꯗꯨꯅ ꯁꯦꯝꯈꯤꯕ ꯂꯝꯗꯝ ꯑꯃꯅꯦꯕ꯫ ꯃꯗꯣ ꯚꯥꯔꯠꯇ ꯌꯥꯎꯔꯀꯥꯟꯗ ꯚꯥꯔꯠꯀꯤ ꯂꯨꯆꯤꯡꯕꯁꯤꯡꯅ ꯀꯅꯥꯒꯨꯝꯕ ꯀꯥꯡꯕꯨ ꯈꯔꯒꯤ ꯃꯅꯤꯄꯨꯔ ꯊꯨꯒꯥꯏꯅꯤ ꯍꯥꯏꯔꯒꯗꯤ, ꯃꯗꯣ it is not their forefather property. ꯃꯣꯏ ꯃꯄꯥ ꯃꯃꯥꯒꯤ ꯂꯝ ꯅꯠꯇꯦ ꯍꯥꯏꯕꯁꯦ꯫ ꯁꯤ ꯃꯄꯥ ꯃꯃꯥꯒꯤ ꯂꯝ ꯅꯠꯇꯦ ꯑꯃ꯫ ꯄꯥꯎꯂꯤꯌꯥꯟ ꯀꯨꯀꯤ ꯍꯥꯎꯀꯤꯞꯅ ꯀꯨꯀꯤ ꯑꯃꯗ CM ꯍꯥꯞꯂꯕꯁꯨ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟꯗꯤ ꯍꯣꯡꯂꯔꯣꯏ꯫ BJPꯒꯤ MLA ꯑꯣꯏꯔꯤꯕ ꯁ꯭ꯔꯤ ꯄꯥꯎꯅꯦꯂꯥꯜ ꯍꯥꯎꯀꯤꯞꯅ ꯃꯅꯤꯄꯨꯔ ꯑꯩꯈꯣꯏꯒꯤ ꯊꯨꯒꯥꯏꯔꯒ ꯀꯨꯀꯤꯒꯤ ꯇꯣꯉꯥꯟꯕ ꯑꯩꯈꯣꯏꯒꯤ ꯂꯝꯗꯝ ꯑꯃ, ꯁꯦꯄꯔꯦꯠ ꯑꯦꯗꯃꯤꯅꯤꯁꯇ꯭ꯔꯦꯁꯟ ꯑꯃ ꯁꯦꯝꯒꯅꯤ ꯍꯥꯏꯗꯅ, ꯃꯗꯣ ꯌꯥꯝ ꯀꯟꯅ ꯃꯅꯤꯄꯨꯔꯁꯤ ꯊꯨꯒꯥꯏꯗꯕ ꯌꯥꯗꯦ ꯍꯥꯏꯕꯒꯤ ꯃꯇꯥꯡꯗ, ꯃꯅꯤꯄꯨꯔꯁꯤ ꯊꯨꯒꯥꯏꯗꯕꯗꯤ ꯌꯥꯗꯦ ꯀꯥꯏꯅ ꯍꯥꯏꯔꯤꯁꯦ, ꯁ꯭ꯋꯥꯏꯗ ꯑꯩꯅ ꯃꯉꯣꯟꯗ ꯁꯦꯡꯗꯣꯛꯅꯤꯡꯕꯁꯤ, ꯑꯩꯈꯣꯏ ꯄꯨꯝꯅꯃꯛꯅ ꯈꯪꯉꯤ, ꯁ꯭ꯔꯤ ꯄꯥꯎꯅꯤꯂꯥꯜ ꯍꯥꯎꯀꯤꯞꯅ ꯈꯪꯕꯤꯔꯝꯒꯅꯤ꯫ ꯂꯣꯏꯅ ꯂꯣꯏꯅꯅ ꯉꯁꯤ ꯚꯥꯔꯠ ꯕꯔꯁꯒꯤ ꯄ꯭ꯔꯥꯏꯝ ꯃꯤꯅꯤꯁꯇꯔ ꯑꯣꯏꯕ ꯁ꯭ꯔꯤ ꯅꯔꯦꯟꯗ꯭ꯔ ꯃꯣꯗꯤꯅ ꯈꯪꯕꯤꯔꯝꯒꯅꯤ, ꯍꯣꯝ ꯃꯤꯅꯤꯁꯇꯔꯅ ꯈꯪꯕꯤꯔꯝꯒꯅꯤ, ꯁꯝꯕꯤꯠ ꯄꯥꯇ꯭ꯔ ꯑꯣꯔ ꯍꯧꯖꯤꯛ ꯂꯩꯔꯤꯕ JP ꯅꯗꯥ ꯑꯃꯁꯨꯡ ꯃꯅꯤꯄꯨꯔꯒꯤ BJPꯒꯤ ꯄ꯭ꯔꯁꯤꯗꯦꯟ ꯑꯣꯏꯕ ꯁ꯭ꯔꯤ ꯁꯗꯥꯅ ꯈꯪꯕꯤꯔꯝꯒꯅꯤ꯫ ꯃꯅꯤꯄꯨꯔ ꯑꯁꯤ ꯚꯥꯔꯠ ꯕꯔꯁꯒꯤ ꯅꯤꯡꯇꯝꯕ ꯄꯤꯔꯤꯕ ꯏꯟꯗꯤꯌꯥꯟ ꯏꯟꯗꯤꯄꯦꯟꯗꯦꯟ ꯑꯦꯛꯀꯤ ꯑꯩꯈꯣꯏ ꯚꯥꯔꯠꯀꯤ ꯄꯥꯔꯂꯥꯃꯦꯟꯠ ꯍꯦꯛ ꯄꯥꯁ ꯇꯧꯕꯒ ꯃꯅꯤꯄꯨꯔꯗ ꯃꯁꯥꯒꯤ ꯁꯪꯕꯤꯙꯥꯟ, ꯃꯁꯥꯒꯤ ꯂꯩꯉꯥꯛꯂꯣꯟ, ꯁꯥꯁꯣꯟ ꯐꯖꯅ ꯂꯤꯡꯈꯠꯂꯒ ꯃꯗꯨꯒꯤ ꯂꯩꯄꯥꯛꯇꯣ ꯃꯗꯨꯅ ꯃꯇꯝ ꯑꯗꯨꯒꯤ ꯗꯣꯃꯤꯅꯦꯟ, ꯍꯥꯟꯅ ꯁꯥꯍꯦꯕꯀꯤ ꯂꯝꯗ, ꯁꯥꯍꯦꯕꯅ ꯄꯥꯜꯂꯝꯕ ꯏꯟꯗꯤꯌꯥꯒꯤ ꯗꯣꯃꯤꯅꯦꯟꯗꯣ, ꯑꯗꯨꯒ ꯑꯩꯈꯣꯏꯒꯤ ꯁꯪꯕꯤꯙꯥꯟ, ꯑꯩꯈꯣꯏꯒꯤ ꯂꯝ, ꯑꯩꯈꯣꯏꯒꯤ ꯁꯔꯀꯥꯔ, ꯑꯩꯈꯣꯏꯒꯤ ꯒꯚꯔꯟꯃꯦꯟ, ꯁꯔꯀꯥꯔꯗꯣ ꯃꯗꯨ ꯚꯥꯔꯠꯇ ꯍꯥꯞꯆꯤꯜꯂꯒ ꯃꯅꯤꯄꯨꯔ ꯃꯔꯖꯔ ꯑꯦꯒ꯭ꯔꯤꯃꯦꯟ ꯍꯥꯏꯗꯅ ꯑꯃ ꯁꯣꯏ ꯇꯧꯔꯒ ꯃꯅꯤꯄꯨꯔꯅ ꯑꯩꯈꯣꯏꯒꯤ ꯚꯥꯔꯠꯀꯤ ꯁꯔꯨꯛ ꯑꯃ 1949ꯗ ꯚꯥꯔꯠ ꯕꯔꯁꯅ ꯄꯣꯛꯇ꯭ꯔꯤꯉꯩꯗ ꯃꯔꯖꯔ ꯑꯦꯒ꯭ꯔꯤꯃꯦꯟ ꯑꯃꯒꯤ ꯃꯅꯨꯡꯗ ꯑꯗꯨꯃꯥꯏꯅ ꯑꯩꯈꯣꯏ ꯚꯥꯔꯠ ꯑꯣꯏꯔꯛꯈꯤꯕ ꯑꯗꯨꯒꯨꯝꯕ ꯂꯩꯄꯥꯛ ꯑꯃꯅꯤ꯫ ꯚꯥꯔꯠ ꯊꯨꯒꯥꯏꯒꯦ, ꯀꯨꯀꯤ ꯂꯦꯟ ꯄꯤꯌꯨ ꯍꯥꯏꯕ ꯁꯤꯒꯨꯝꯕ ꯃꯥꯒꯤ ꯌꯥꯝꯅ ꯑꯣꯏꯔꯣꯏꯗꯕ ꯋꯥ ꯍꯥꯏꯒꯗ꯭ꯔꯥ, ꯁꯤꯒꯨꯝꯕ ꯃꯅꯤꯄꯨꯔ ꯊꯨꯒꯥꯏꯗ ꯌꯥꯗꯦ ꯀꯥꯏꯅ ꯍꯥꯏꯕ ꯋꯥꯍꯩ ꯋꯥꯇꯥ ꯁꯤꯖꯤꯟꯅꯔꯤꯕꯁꯦ, ꯃꯁꯤ ꯑꯩꯅ ꯀꯟꯗꯦꯝ ꯇꯧꯏ꯫ ꯃꯁꯤ ꯀꯟꯗꯦꯝꯅꯦꯕꯜꯅꯤ꯫ ꯃꯅꯤꯄꯨꯔꯒꯤ ꯄ꯭ꯔꯖꯥ ꯄꯨꯝꯅꯃꯛꯅ ꯀꯟꯗꯦꯝ ꯇꯧꯐꯝ ꯊꯣꯛꯄ ꯄꯣꯠ ꯑꯃꯅꯦꯅ ꯈꯜꯂꯤ꯫ ꯑꯗꯨꯅ ꯃꯥꯅ ꯍꯥꯏꯔꯤꯁꯤꯗꯤ ꯚꯥꯔꯠ ꯊꯨꯒꯥꯏꯒꯦ ꯍꯥꯏꯕꯅꯤ꯫ ꯃꯥꯅ ꯍꯥꯏꯔꯤꯕꯁꯦ ꯃꯁꯤꯗꯤ ꯃꯅꯤꯄꯨꯔ ꯊꯨꯒꯥꯏꯕ ꯍꯥꯏꯕꯗꯤ ꯃꯅꯤꯄꯨꯔꯅ ꯚꯥꯔꯠꯇ ꯌꯥꯎꯔꯤꯁꯤ, ꯑꯩꯈꯣꯏ ꯃꯅꯤꯄꯨꯔꯁꯦ ꯚꯥꯔꯠꯇ ꯆꯪꯉꯒ ꯑꯩꯈꯣꯏ ꯊꯨꯒꯥꯏꯕꯤꯅꯕ ꯅꯠꯇꯦ꯫ ꯑꯩꯈꯣꯏ ꯚꯥꯔꯠ ꯕꯔꯁꯒ ꯃꯔꯖꯔ ꯑꯦꯒ꯭ꯔꯤꯃꯦꯟꯗ ꯌꯥꯎꯔꯒ ꯚꯥꯔꯠꯀꯤ ꯌꯥꯏꯐ ꯊꯧꯔꯥꯡ, ꯅꯨꯡꯉꯥꯏ ꯌꯥꯏꯐꯕꯗ ꯁꯔꯨꯛ ꯌꯥꯃꯤꯟꯅꯁꯦ ꯍꯥꯏꯕꯅꯤ꯫ ꯑꯗꯣ ꯄꯥꯎꯅꯤꯂꯥꯜ ꯍꯥꯎꯀꯤꯞꯅ ꯃꯁꯤ ꯍꯥꯏꯔ ꯐꯥꯎꯕꯗ ꯀꯔꯤꯒꯤꯅꯣ ꯉꯁꯤ ꯚꯥꯔꯠ ꯁꯔꯀꯥꯔꯅ ꯇꯨꯃꯤꯟ ꯂꯩꯔꯤꯁꯦ? ꯃꯁꯤ ꯀꯔꯤ ꯃꯔꯝꯒꯤꯅꯣ? BJPꯒꯤ ꯁꯪꯕꯤꯙꯥꯟꯗꯨ ꯃꯅꯤꯄꯨꯔ ꯊꯨꯒꯥꯏꯅꯕꯒꯤ ꯌꯥꯎꯕ꯭ꯔꯣ? ꯀꯔꯤꯒꯤꯅꯣ ꯄꯥꯎꯅꯤꯂꯥꯜ ꯍꯥꯎꯀꯤꯞꯀꯨꯝꯕ ꯃꯁꯤꯗ ꯃꯗꯨ ꯇꯧꯕ ꯌꯥꯔꯣꯏ, ꯃꯗꯨ ꯍꯥꯏꯕ ꯌꯥꯔꯣꯏ ꯍꯥꯏꯅ ꯋꯥꯍꯩ ꯑꯃ ꯐꯥꯎꯗ ꯑꯩꯈꯣꯏꯒꯤ ꯃꯅꯤꯄꯨꯔꯒꯤ ꯍꯧꯖꯤꯛ ꯂꯩꯔꯤꯕ ꯑꯩꯈꯣꯏꯒꯤ ꯒꯚꯔꯟꯃꯦꯟꯁꯤꯅ ꯍꯥꯏꯈꯤꯗꯕ, ꯑꯦꯁꯦꯝꯕ꯭ꯂꯤꯅ ꯍꯥꯏꯔꯛꯇꯕ, ꯚꯥꯔꯠ ꯁꯔꯀꯥꯔꯅ ꯍꯥꯏꯔꯛꯇꯕ, ꯃꯗꯨꯅ ꯃꯔꯝ ꯑꯣꯏꯔꯒ ꯃꯅꯤꯄꯨꯔꯁꯤ ꯀꯥꯏꯈꯤ ꯇꯥꯔꯦ ꯍꯥꯏꯗꯅ ꯑꯩꯈꯣꯏ ꯍꯧꯖꯤꯛꯀꯤ ꯆꯦꯟꯖ ꯑꯁꯤ ꯂꯥꯛꯏꯕꯅꯦ꯫ ꯄꯣꯂꯤꯇꯤꯀꯦꯜ ꯆꯦꯟꯖ ꯑꯃ ꯂꯥꯛꯏꯁꯦ, ꯉꯁꯥꯏ ꯑꯩꯅ ꯄꯟꯖꯈꯤꯕ ꯃꯅꯤꯄꯨꯔꯒꯤ ꯉꯝꯈꯩ ꯑꯃꯁꯨꯡ ꯏꯊꯅꯤꯛ ꯑꯥꯏꯗꯦꯟꯇꯤꯇꯤ ꯇꯦꯛ ꯑꯣꯏꯅ ꯊꯝꯅꯕꯒꯤ ꯂꯥꯛꯏꯕꯅꯦ꯫ ꯃꯗꯨꯗ ꯄꯥꯎꯅꯤꯂꯥꯜ ꯍꯥꯎꯀꯤꯞꯅ ꯁꯤꯒꯨꯝꯕ ꯍꯥꯏꯕꯁꯤ ꯑꯩꯈꯣꯏ ꯑꯣꯟꯊꯣꯛꯅ ꯂꯥꯏꯕꯛ ꯊꯤꯕ MLA ꯑꯃꯅ ꯑꯩꯈꯣꯏꯒꯤ ꯉꯥꯡꯕꯗ ꯃꯍꯥꯛꯅ ꯔꯤꯄ꯭ꯔꯖꯦꯟ ꯇꯧꯔꯤꯕ ꯁ꯭ꯇꯦꯠꯇꯨ ꯊꯨꯒꯥꯏꯔꯒ ꯚꯥꯔꯠꯀꯤ ꯁꯪꯕꯤꯙꯥꯟꯒꯤ ꯃꯥꯌꯣꯛꯇ, ꯑꯗꯨꯒ ꯚꯥꯔꯠ ꯊꯨꯒꯥꯏꯕꯒꯤ ꯋꯥꯐꯝꯗ ꯉꯥꯡꯅꯩ꯫ ꯁꯤꯐꯥꯎꯗ, ꯍꯧꯖꯤꯛ ꯐꯥꯎꯕꯗ ꯚꯥꯔꯠ ꯁꯔꯀꯥꯔꯅ ꯑꯃꯁꯨꯡ ꯍꯧꯖꯤꯛ ꯐꯥꯎꯕꯗ ꯑꯩꯈꯣꯏꯒꯤ BJPꯒꯤ ꯄꯥꯔꯇꯤꯅ ꯇꯨꯃꯤꯟꯅ ꯂꯩꯕ ꯍꯥꯏꯕꯁꯦ ꯑꯣꯟꯊꯣꯛꯅ ꯑꯩꯈꯣꯏꯒꯤ ꯂꯥꯏꯕꯛ ꯊꯤꯕ, BJPꯒꯤ ꯁꯪꯕꯤꯙꯥꯟꯁꯦ ꯃꯁꯤꯗ ꯑꯩꯈꯣꯏꯒꯤ ꯃꯅꯤꯄꯨꯔ ꯊꯨꯒꯥꯏꯅꯕꯒꯤ ꯋꯥꯐꯝ ꯍꯥꯞꯄꯗꯧꯅ ꯎꯍꯜꯂꯦꯕ ꯃꯌꯥꯝꯗ꯫ ꯃꯁꯤ ꯑꯣꯟꯊꯣꯛꯅ ꯑꯩꯈꯣꯏꯒꯤ ꯂꯥꯏꯕꯛ ꯊꯤꯕ ꯄꯣꯠ ꯑꯃꯅꯦꯕ꯫ ꯑꯩꯈꯣꯏꯅ ꯚꯥꯔꯠꯇ ꯌꯥꯎꯔꯤꯕꯁꯦ ꯚꯥꯔꯠ ꯕꯔꯁ ꯁꯦꯝꯕꯒꯤ ꯏꯍꯥꯟ ꯍꯥꯟꯕ ꯄ꯭ꯔꯖꯥ ꯑꯣꯏꯅ ꯚꯥꯔꯠ ꯂꯤꯡꯈꯠꯄꯗ ꯑꯩꯈꯣꯏ ꯁꯔꯨꯛ ꯌꯥꯔꯛꯄ ꯂꯩꯕꯥꯛꯅꯤ꯫ ꯃꯗꯨꯒꯤꯗꯃꯛꯇ ꯑꯩꯈꯣꯏꯒꯤ ꯅꯤꯡꯇꯝꯕ, ꯃꯗꯨꯒꯤꯗꯃꯛꯇ ꯑꯩꯈꯣꯏꯒꯤ ꯂꯝ, ꯃꯗꯨꯒꯤꯗꯃꯛꯇ ꯑꯩꯈꯣꯏꯒꯤ ꯁꯪꯕꯤꯙꯥꯟ, ꯃꯗꯨꯒꯤꯗꯃꯛꯇ ꯑꯩꯈꯣꯏꯒꯤ ꯀꯣꯟꯁꯇꯤꯇ꯭ꯌꯨꯁꯟꯗꯣ ꯑꯩꯈꯣꯏ ꯚꯥꯔꯠꯀꯤ ꯑꯩꯈꯣꯏꯒꯤ ꯃꯔꯖꯔ ꯑꯦꯒ꯭ꯔꯤꯃꯦꯟꯗꯣ ꯑꯗꯨꯗ ꯑꯩꯈꯣꯏꯒꯤ ꯃꯔꯖ ꯇꯧꯕꯗ ꯑꯗꯨꯃꯥꯏꯅ ꯌꯥꯎꯈ꯭ꯔꯕꯅꯦꯕ꯫ ꯑꯗꯨ ꯑꯩꯈꯣꯏꯅ ꯉꯁꯤ ꯚꯥꯔꯠꯇ ꯌꯥꯎꯔꯤꯁꯦ ꯃꯅꯤꯄꯨꯔ ꯊꯨꯒꯥꯏꯅꯕ ꯅꯠꯇꯦꯕ꯫ ꯈꯔ ꯍꯥꯏꯔꯤꯁꯤꯅ ꯄꯥꯎꯅꯤꯂꯥꯁꯨ ꯚꯥꯞ ꯇꯥꯔꯝꯃꯅꯦꯅ ꯈꯜꯂꯤ꯫ ꯍꯧꯖꯤꯛ ꯂꯩꯔꯤꯕ BJPꯒꯤ ꯚꯥꯔꯠꯀꯤ ꯁꯔꯀꯥꯔ, ꯂꯣꯏꯅ ꯂꯣꯏꯅꯅ ꯍꯧꯖꯤꯛ ꯂꯩꯔꯤꯕ BJPꯒꯤ ꯑꯣꯔꯒꯅꯥꯏꯖꯦꯁꯟ, ꯑꯗꯒꯤ ꯁꯤ ꯅꯗꯥ, ꯀꯔꯤ ꯍꯥꯏꯕ, ꯁꯗꯥ ꯍꯥꯏꯕ꯭ꯔꯥ ꯀꯩꯅꯣ ꯃꯣꯏꯒꯗꯣ, ꯑꯗꯩ BJP ꯑꯣꯐꯤꯁꯇ ꯍꯧꯖꯤꯛ ꯐꯝꯃꯤꯕ ꯃꯌꯥꯝꯒꯗꯣ ꯃꯁꯤ ꯁꯤ ꯌꯧꯅ ꯍꯥꯏꯔꯒꯗꯤ ꯃꯣꯏ ꯚꯥꯞ ꯇꯥꯔꯝꯕ ꯌꯥꯔꯦꯅ ꯈꯜꯂꯤ꯫ ꯑꯗꯨꯅ ꯁꯤꯒꯨꯝꯕ ꯋꯥꯍꯩ ꯋꯥꯇꯥꯁꯤꯡꯁꯤ ꯑꯃꯨꯛ ꯍꯟꯅ ꯇꯧꯍꯟꯗꯕ ꯐꯩ꯫ ꯑꯗꯨ ꯃꯗꯨꯒꯨꯝꯕ ꯋꯥ ꯁꯤꯒꯨꯝꯕꯁꯤ ꯁꯤꯖꯤꯟꯅꯗꯕ ꯐꯩ ꯍꯥꯏꯗꯅ ꯑꯩ ꯊꯝꯖꯒꯦ꯫ ꯑꯗꯨꯒ ꯄꯥꯎꯅꯤꯂꯥꯜ ꯍꯥꯎꯀꯤꯞꯀꯤ ꯃꯪ, ꯀꯨꯀꯤꯒꯤ ꯃꯪꯗꯤ ꯃꯅꯤꯄꯨꯔꯒꯤ ꯄ꯭ꯔꯖꯥ ꯄꯨꯝꯅꯃꯛꯀꯤ ꯑꯁꯤꯕ ꯍꯛꯆꯥꯡꯗ ꯅꯦꯠꯂꯒ ꯆꯠꯂ ꯐꯥꯎꯕ ꯐꯪꯉꯣꯏ ꯍꯥꯏꯗꯅ ꯑꯩ ꯍꯥꯏꯒꯦ꯫ ꯀꯔꯤꯒꯨꯝꯕ ꯀꯥꯟꯗ ꯁ꯭ꯔꯤ ꯕꯤꯔꯦꯟꯒꯤ ꯂꯣꯏꯅꯕ ꯀꯥꯡꯕꯨ ꯈꯔꯅ ꯑꯩꯈꯣꯏꯒꯤ ꯕꯤꯔꯦꯟꯁꯤ ꯑꯩꯈꯣꯏꯒꯤ ꯃꯍꯥꯛꯅ ꯀꯤꯌꯥꯔ ꯇꯦꯀꯔ ꯒꯚꯔꯟꯃꯦꯟꯠ ꯑꯣꯏꯅ ꯁꯨꯝ ꯆꯠꯆꯒꯅꯤ, ꯈꯔ ꯂꯩꯔꯒ ꯃꯥ ꯑꯃꯨꯛ ꯍꯤꯡꯒꯠꯂꯛꯄꯒꯤ ꯋꯥ ꯑꯣꯏꯅ ꯍꯥꯏ꯫ ꯀꯔꯤꯒꯨꯝꯕ ꯀꯥꯟꯗ ꯉꯥꯡꯅꯕꯁꯨ ꯌꯥꯎꯏ, ꯕꯤꯔꯦꯟ ꯑꯃꯨꯛ ꯂꯥꯛꯈꯤꯅꯤ, ꯑꯃꯨꯛ ꯍꯜꯂꯛꯈꯤꯅꯦꯅ꯫ ꯑꯩ ꯃꯗꯨꯒꯤ ꯑꯣꯏꯊꯣꯛꯄ ꯌꯥꯕꯗꯨ ꯂꯩꯇꯦ꯫ ꯑꯩ ꯃꯗꯨꯒꯤ ꯑꯣꯏꯊꯣꯛꯄ ꯌꯥꯕ ꯂꯩꯇꯦ꯫ ꯃꯗꯨ ꯃꯪꯗꯪꯅꯤ꯫ ꯃꯗꯨ, ꯑꯗꯨ ꯍꯧꯖꯤꯛ ꯁꯤꯒꯨꯝꯕ ꯑꯩꯈꯣꯏꯒꯤ ꯁꯤꯗꯒꯤ ꯕꯤꯔꯦꯟꯅ ꯑꯃꯨꯛ ꯍꯟꯅ ꯍꯤꯡꯒꯠꯂꯛꯇꯅ ꯑꯩꯈꯣꯏꯒꯤ ꯃꯥꯅ ꯑꯃꯨꯛ ꯆꯤꯐ ꯃꯤꯅꯤꯁꯇꯔ ꯑꯣꯏꯔꯛꯄ ꯌꯥꯕꯒꯤ ꯋꯥꯗꯨꯗꯤ ꯂꯩꯇꯦ꯫ ꯃꯗꯨ ꯂꯥꯎꯑꯣꯏ꯫ ꯑꯗꯨꯒ ꯍꯧꯖꯤꯛꯀꯤ ꯍꯥꯏꯔꯤꯕ ꯑꯩꯈꯣꯏꯒꯤ ꯀꯤꯌꯥꯔ ꯇꯦꯀꯔ ꯒꯚꯔꯟꯃꯦꯟꯠꯁꯤꯗ ꯃꯥꯅ ꯀꯟꯇꯤꯅ꯭ꯌꯨ ꯇꯧꯕꯁꯤ, ꯀꯤꯌꯥꯔ ꯇꯦꯀꯔ ꯒꯚꯔꯟꯃꯦꯟꯠꯁꯤ ꯁꯨꯄ꯭ꯔꯤꯝ ꯀꯣꯔꯠꯀꯤ ꯔꯨꯂꯤꯡ ꯑꯃꯅ ꯀꯔꯤ ꯍꯥꯏꯒꯦꯕꯨ, caretaker government is as good as popular ministry, except executive function, executive ꯐꯪꯁꯟꯗꯤ ꯇꯧꯗꯅ ꯑꯩꯈꯣꯏꯒꯤ ꯔꯨꯇꯤꯟ ꯃꯦꯇꯔꯗ ꯀꯤꯌꯥꯔ ꯇꯦꯀꯔ ꯒꯚꯔꯟꯃꯦꯟꯠꯁꯦ ꯑꯗꯨꯝ ꯆꯠꯊꯕ ꯌꯥꯏ ꯍꯥꯏꯁꯦ ꯁꯨꯄ꯭ꯔꯤꯝ ꯀꯣꯔꯠꯀꯤ ꯔꯨꯂꯤꯡ ꯑꯃꯗꯅꯤ꯫ ꯑꯗꯨꯒ ꯑꯌꯥꯝꯕ ꯃꯇꯝꯗ ꯀꯤꯌꯥꯔ ꯇꯦꯀꯔ ꯒꯚꯔꯟꯃꯦꯟꯠꯁꯤ ꯑꯩꯈꯣꯏꯒꯤ ꯔꯨꯇꯤꯟ ꯃꯦꯇꯔꯗ ꯆꯠꯊꯒꯗꯕꯅꯤ, ꯄ꯭ꯔꯣꯒ꯭ꯔꯥꯝꯗ ꯑꯇꯩ ꯑꯇꯩꯗ ꯆꯠꯊꯕ ꯌꯥꯗꯦ꯫ ꯑꯗꯨꯅ ꯍꯧꯖꯤꯛ ꯐꯥꯎꯕꯗ ꯑꯩꯈꯣꯏꯒꯤ ꯂꯤꯗꯔ ꯈꯟꯗꯦ꯫ ꯑꯗꯨꯒ ꯀꯔꯤ, ꯁꯔꯀꯥꯔꯗ ꯑꯩꯈꯣꯏꯒꯤ ꯒꯚꯔꯅꯔꯗ ꯑꯩꯈꯣꯏ ꯁꯔꯀꯥꯔ ꯁꯦꯝꯒꯦ ꯍꯥꯏꯕꯒꯤ ꯀ꯭ꯂꯦꯝꯁꯨ ꯇꯧꯗꯦ꯫ ꯑꯗꯨꯒꯤ ꯃꯊꯛꯇ ꯇꯥꯡ 11ꯒꯤ ꯑꯍꯤꯡꯗꯗꯤ ꯊꯥ 6 ꯂꯣꯏꯈ꯭ꯔꯦ꯫ ꯑꯗꯨꯅ ꯑꯩꯅ ꯊꯥꯖꯕꯗ ꯒꯚꯔꯅꯔꯅ ꯑꯩꯈꯣꯏ ꯍꯥꯏꯔꯤꯕ ꯑꯁꯤ ꯑꯩꯈꯣꯏ ꯁꯣꯏꯗꯅꯃꯛꯀꯤ ꯑꯩꯈꯣꯏꯒꯤ ꯚꯥꯔꯠ ꯁꯔꯀꯥꯔꯗ ꯄꯤꯔꯝꯒꯅꯤ꯫ ꯑꯩꯈꯣꯏꯒꯤ ꯁꯨꯃꯥꯏꯅ ꯇꯧꯅ ꯇꯥꯝꯁꯤ ꯂꯣꯏꯔꯦ ꯍꯥꯏꯗꯅ ꯃꯥꯅ ꯚꯥꯔꯠ ꯁꯔꯀꯥꯔꯗ ꯇꯥꯝꯁꯤ ꯂꯣꯏꯔꯦ ꯍꯥꯏꯔꯒ, ꯑꯗꯨꯅ ꯑꯩꯈꯣꯏꯒꯤ ꯑꯦꯅꯤꯃꯤꯇꯤ ꯁꯁꯄꯦꯟꯁꯟ ꯑꯩꯈꯣꯏꯒꯤ ꯇꯧꯕꯤꯔꯣ ꯍꯥꯏꯗꯅ ꯇꯥꯝꯁꯤ ꯌꯧꯗ꯭ꯔꯤꯉꯩꯗ ꯑꯗꯨꯒꯨꯝꯕ ꯑꯃ ꯑꯥꯗ ꯄꯤꯔꯝꯒꯅꯦꯅ ꯈꯜꯂꯤ꯫ ꯑꯦꯅꯤꯃꯤꯇꯤ ꯁꯁꯄꯦꯟꯁꯟ, ꯑꯦꯅꯤꯃꯤꯇꯤ ꯁꯁꯄꯦꯟꯁꯟ ꯑꯃꯠꯇꯅꯤꯀꯣ꯫ ꯑꯗꯨꯅ ꯍꯥꯏꯔꯤꯕ ꯃꯇꯝꯁꯤ ꯌꯧꯗ꯭ꯔꯤꯉꯩꯗ ꯑꯗꯨ ꯄꯤꯔꯝꯒꯅꯤ꯫ ꯑꯗꯨ ꯃꯗꯨ ꯍꯥꯏꯗꯣꯛꯇꯕꯁꯤ ꯑꯗꯨꯝ ꯑꯣꯐꯤꯁꯤꯌꯦꯜ ꯁꯦꯀ꯭ꯔꯦꯠ ꯍꯥꯏꯅ ꯍꯥꯏꯔꯤꯕ ꯄꯣꯠꯁꯤꯡꯁꯦ ꯃꯌꯥꯝꯗ ꯈꯪꯍꯟꯗꯕꯁꯨ ꯌꯥꯏ꯫ ꯑꯗꯨ ꯍꯌꯦꯡ ꯀꯦꯕꯤꯅꯦꯠ ꯐꯝꯃꯀꯥꯟꯗ ꯌꯥꯔꯀꯥꯟꯗꯗꯤ ꯑꯗꯨꯝ ꯂꯥꯎꯊꯣꯔꯛꯀꯅꯤ꯫ ꯃꯔꯝꯗꯨꯅ ꯃꯅꯤꯄꯨꯔꯒꯤ ꯑꯦꯁꯦꯝꯕ꯭ꯂꯤꯁꯦ ꯍꯧꯖꯤꯛ ꯐꯥꯎꯕꯗꯤ ꯑꯩꯈꯣꯏꯅ ꯁꯤꯗꯦ ꯍꯥꯏꯅ ꯂꯧꯕ ꯌꯥꯏ꯫ 10ꯗ ꯀꯧꯕ ꯑꯦꯁꯦꯝꯕ꯭ꯂꯤꯒꯤ ꯑꯣꯔꯗꯔꯗꯨ ꯀꯛꯊꯠꯂꯦ ꯍꯥꯏꯗꯅ ꯍꯥꯏꯔꯤꯗꯨ ꯀꯅꯥꯒꯨꯝꯕ ꯀꯥꯡꯕꯨ ꯈꯔꯅ ꯃꯗꯨ ꯒꯕꯔꯅꯔꯗ ꯑꯣꯊꯣꯔꯤꯇꯤ ꯂꯩꯇꯦ ꯍꯥꯏꯗꯣ ꯑꯩꯅ ꯍꯥꯏꯔꯤ, ꯒꯕꯔꯅꯔꯗ ꯑꯣꯊꯣꯔꯤꯇꯤ ꯂꯩ꯫ ꯃꯗꯣ ꯏꯍꯥꯟ ꯍꯥꯟꯕꯗ ꯚꯥꯔꯠꯀꯤ ꯂꯣꯛ ꯁꯚꯥꯗ 1951ꯗ ꯊꯣꯛꯈ꯭ꯔꯦ꯫ ꯃꯗꯨꯒꯤ ꯃꯇꯨꯡꯗ ꯕꯦꯡꯒꯣꯜꯗ ꯊꯣꯛꯈ꯭ꯔꯦ꯫ ꯃꯗꯨꯒꯤ ꯃꯇꯨꯡꯗ ꯎꯠꯇꯔ ꯄ꯭ꯔꯗꯦꯁꯇ ꯊꯣꯛꯈ꯭ꯔꯦ꯫ ꯃꯗꯨꯒꯤ ꯃꯅꯨꯡꯗ 1981ꯗ ꯃꯅꯤꯄꯨꯔꯗ ꯊꯣꯛꯈ꯭ꯔꯦ꯫ ꯕꯤꯔꯦꯟꯅ ꯔꯤꯖꯥꯏꯟ ꯇꯧꯕꯗꯨꯗꯤ, ꯁꯦꯡꯅ ꯍꯥꯏꯔꯀꯥꯟꯗ, ꯃꯍꯥꯛ ꯗꯤꯁꯦꯝꯕꯔꯒꯤ ꯑꯗꯨꯋꯥꯏꯗ ꯁꯦꯁꯟ ꯑꯃ ꯐꯝꯒꯅꯦꯅ ꯇꯧꯕꯗꯨꯗ ꯃꯍꯥꯛ ꯍꯥꯎꯁꯇ ꯃꯍꯥꯛꯀꯤ ꯃꯦꯖꯣꯔꯤꯇꯤꯁꯤ ꯄ꯭ꯔꯨꯐ ꯇꯧꯕ ꯉꯝꯅꯤ ꯍꯥꯏꯁꯤ ꯊꯥꯖꯗꯕꯗꯒꯤ ꯂꯩꯈ꯭ꯔꯦ꯫ ꯑꯗꯨ ꯍꯟꯗꯛꯀꯤ ꯁꯤꯗꯩꯗ ꯀꯧꯔꯤꯕꯁꯤꯗꯤ ꯁꯦꯡꯅ ꯍꯥꯏꯔꯀꯥꯟꯗ ꯃꯌꯥꯝ ꯄꯩꯌꯦ ꯌꯦꯟꯅꯩ꯫ ꯃꯍꯥꯛ ꯕꯤꯔꯦꯟꯒꯤꯗ ꯂꯩꯔꯝꯕ NPPꯅ ꯃꯥꯒꯤ ꯀꯣꯂꯤꯁꯟ ꯄꯥꯔꯠꯅꯔ ꯑꯣꯏꯔꯒ ꯇꯣꯛꯂꯛꯄ, ꯑꯗꯩ ꯀꯨꯀꯤꯒꯤ ꯀꯥꯡꯕꯨ ꯇꯣꯛꯂꯛꯄ, ꯑꯗꯨꯒꯤ ꯃꯊꯛꯇ ꯃꯥꯒꯤ ꯀꯥꯡꯕꯨ ꯈꯔꯅ ꯕꯤꯔꯦꯟ ꯌꯥꯗꯦ ꯍꯥꯏꯗꯅ ꯗꯤꯜꯂꯤꯗ ꯆꯍꯤ ꯑꯃꯔꯣꯝ ꯀꯦꯝ ꯇꯧꯕꯗꯨꯅ ꯍꯥꯎꯁꯇ ꯃꯍꯥꯛꯅ ꯑꯩꯈꯣꯏꯒꯤ ꯃꯦꯖꯣꯔꯤꯇꯤ ꯄ꯭ꯔꯨꯐ ꯇꯧꯕꯒꯤ ꯑꯩꯈꯣꯏꯒꯤ ꯊꯥꯖꯕꯗꯨ ꯃꯉꯣꯟꯗ ꯂꯩꯇꯦ꯫ ꯃꯍꯥꯛꯅ ꯍꯥꯎꯁꯇ ꯀꯧꯔꯨꯔꯒꯗꯤ ꯍꯥꯎꯁꯇ ꯃꯍꯥꯛꯁꯤ ꯑꯩꯈꯣꯏꯒꯤ ꯑꯣꯄꯣꯖꯤꯁꯟꯅ ꯑꯩꯈꯣꯏ ꯀꯔꯤꯒꯨꯝꯕ ꯀꯥꯟꯗ ꯌꯦꯠꯅꯕ ꯌꯥꯎꯏ꯫ ꯃꯗꯨꯗꯤ ꯑꯣꯄꯣꯖꯤꯁꯟꯅ ꯅꯣ ꯀꯟꯐꯤꯗꯦꯟꯁ ꯃꯣꯁꯟꯁꯤ ꯊꯥꯒꯠꯄ ꯌꯥꯗꯦ꯫ ꯑꯗꯨ ꯑꯣꯏꯔꯒꯗꯤ ꯕꯤꯔꯦꯟꯒꯤ ꯁꯔꯀꯥꯔꯁꯤ ꯃꯍꯥꯛ ꯃꯦꯖꯣꯔꯤꯇꯤ ꯑꯣꯏꯔꯤ ꯍꯥꯏꯁꯦ ꯇꯉꯥꯏ ꯐꯗꯅ ꯍꯥꯎꯁꯇ ꯄ꯭ꯔꯨꯐ ꯇꯧꯅꯅꯕ ꯑꯩꯈꯣꯏꯒꯤ ꯑꯣꯄꯣꯖꯤꯁꯟꯒꯤ ꯃꯥꯏꯀꯩꯗꯒꯤ ꯃꯥꯅ ꯀꯟꯐꯤꯗꯦꯟꯁ ꯃꯣꯁꯟ ꯑꯃ ꯑꯩꯒꯤ ꯃꯦꯖꯣꯔꯤꯇꯤ ꯍꯧꯖꯤꯛꯐꯥꯎ ꯂꯩꯔꯦ ꯃꯥꯅ ꯇꯧꯒꯗꯕꯅꯤ꯫ ꯑꯗꯨ ꯇꯧꯗ꯭ꯔꯒꯗꯤ ꯀꯣꯡꯒ꯭ꯔꯦꯁꯇꯒꯤ ꯑꯩꯈꯣꯏꯒꯤ ꯅꯣ ꯀꯟꯐꯤꯗꯦꯟꯁ ꯃꯣꯁꯟꯁꯤ ꯑꯣꯄꯣꯖꯤꯁꯟꯅ ꯊꯥꯒꯠꯀꯅꯤ꯫ BJPꯅ ꯅꯣ ꯀꯟꯐꯤꯗꯦꯟꯁ ꯃꯣꯁꯟ ꯊꯥꯒꯠꯄ ꯌꯥꯗꯦ, ꯃꯔꯝꯗꯤ ꯔꯨꯂꯤꯡ ꯄꯥꯔꯇꯤꯅꯤꯅ ꯊꯥꯒꯠꯀꯅꯤ꯫ ꯑꯗꯩꯗ ꯃꯥꯗꯤ ꯃꯗꯨꯒꯤ ꯗꯤꯐꯤꯠꯇꯨ ꯐꯪꯒꯅꯦꯅ ꯇꯧꯕꯅꯦꯅ ꯂꯧꯋꯤ꯫ ꯑꯩꯃꯛꯁꯨ ꯀꯣꯟꯁꯇꯤꯇ꯭ꯌꯨꯁꯅꯦꯜ ꯀ꯭ꯔꯥꯏꯁꯤꯁ ꯂꯩꯕꯗꯧꯅ ꯎꯏ꯫ ꯑꯗꯨꯒ ꯇꯁꯦꯡꯅꯃꯛꯇꯤ ꯒꯕꯔꯅꯔꯅ ꯁꯤꯗ ꯇꯧꯔꯤꯕꯗꯨꯅ ꯑꯩꯗꯤ ꯀꯣꯟꯁꯇꯤꯇ꯭ꯌꯨꯁꯅꯦꯜ ꯀ꯭ꯔꯥꯏꯁꯤꯁꯁꯤ ꯊꯣꯏꯅ ꯂꯩꯔꯣꯏ ꯍꯥꯏꯅ ꯈꯜꯂꯤ꯫ ꯑꯗꯨꯕꯨ ꯃꯁꯤꯗꯒꯤ ꯀꯣꯟꯁꯇꯤꯇ꯭ꯌꯨꯁꯅꯦꯜ ꯀ꯭ꯔꯥꯏꯁꯤꯁ ꯑꯣꯟꯊꯈꯤꯗꯅꯕ ꯒꯕꯔꯅꯔꯅ ꯑꯗꯨꯃꯥꯏꯅ ꯇꯧꯔꯦ, ꯑꯗꯩ ꯑꯩꯈꯣꯏꯁꯨ ꯀꯣꯟꯁꯇꯤꯇ꯭ꯌꯨꯁꯅꯦꯜ ꯀ꯭ꯔꯥꯏꯁꯤꯁ ꯂꯩꯔꯦ ꯍꯥꯏꯔꯦꯅ, ꯀꯣꯟꯁꯇꯤꯇ꯭ꯌꯨꯁꯅꯦꯜ ꯀ꯭ꯔꯥꯏꯁꯤꯁ ꯑꯣꯏꯍꯟꯗꯅꯕ I will appeal ꯍꯧꯖꯤꯛ ꯂꯩꯔꯤꯕ ꯁꯔꯀꯥꯔꯁꯦ ꯃꯗꯨ ꯕꯤꯔꯦꯟ ꯇꯣꯛꯈ꯭ꯔꯦ꯫ ꯑꯗꯨꯒꯤ ꯃꯅꯨꯡꯗ BJPꯒꯤ ꯃꯅꯨꯡꯗ ꯍꯧꯖꯤꯛꯇꯤ ꯃꯣꯏ ꯄꯥꯔꯇꯤꯒꯤ ꯃꯅꯨꯡꯅꯤꯅ ꯃꯣꯏ ꯏꯟꯊꯤꯅ ꯄꯥꯎ ꯐꯥꯎꯅꯔꯒ ꯑꯅꯧꯕ ꯁꯔꯀꯥꯔ ꯑꯃ ꯑꯩꯈꯣꯏ ꯁꯦꯝꯅꯅꯕ, ꯑꯅꯧꯕ ꯒꯚꯔꯟꯃꯦꯟ ꯑꯃ ꯁꯦꯝꯅꯅꯕ ꯇꯧꯕ ꯍꯥꯏꯁꯦ ꯃꯣꯏ ꯃꯊꯧ ꯑꯣꯏꯒꯅꯤ꯫ ꯑꯗꯨ ꯅꯠꯇꯗꯅ ꯃꯣꯏ ꯗꯤꯚꯥꯏꯠ ꯇꯧꯅ ꯁꯨꯝ ꯈꯟꯅꯔꯒꯗꯤ then ꯀꯣꯟꯁꯇꯤꯇ꯭ꯌꯨꯁꯅꯦꯜ ꯀ꯭ꯔꯥꯏꯁꯤꯁ ꯂꯥꯛꯄꯁꯨ ꯌꯥꯏ꯫ ꯃꯣꯏ ꯃꯔꯛꯇ ꯃꯣꯠ ꯃꯥꯟꯅꯗꯕ, ꯃꯣꯏ ꯃꯔꯛꯇ ꯍꯥꯏꯔꯤꯕ ꯁꯪꯕꯤꯙꯥꯟꯒꯤ ꯆꯠꯅꯔꯣꯜ ꯃꯌꯥꯝꯁꯦ ꯅꯤꯡꯊꯤꯅ ꯄꯥꯡꯊꯣꯛꯄ ꯉꯝꯗ꯭ꯔꯕ, ꯃꯣꯏ ꯃꯔꯛꯇ ꯌꯨꯅꯤꯇꯤ ꯂꯩꯇꯅ, ꯃꯥꯒꯤ ꯃꯥꯏ ꯃꯥꯏ ꯏꯟꯇꯔꯦꯁ ꯅꯠꯇꯕ ꯁ꯭ꯇꯦꯠꯁꯤꯗ ꯑꯩꯈꯣꯏ PR ꯇꯧꯗꯅ, ꯑꯩꯈꯣꯏꯒꯤ ꯀꯨꯀꯤ ꯅꯥꯒꯥ ꯍꯥꯏꯔꯛꯏꯕ ꯁꯤꯒꯨꯝꯕ ꯃꯌꯥꯝ, ꯑꯗꯒꯤ ꯅꯍꯥꯔꯣꯜ ꯃꯌꯥꯝ ꯑꯥꯗ ꯈꯨꯟ ꯉꯥꯛꯄꯒꯤ ꯑꯃ ꯑꯃꯒꯤ ꯀꯣꯏꯆꯥꯏ ꯆꯥꯏ ꯂꯩꯔꯤꯁꯦ ꯀꯔꯝꯍꯥꯏꯅ ꯁꯣꯂꯨꯁꯟ ꯇꯧꯒꯗꯒꯦ ꯍꯥꯏꯁꯦ, ꯑꯗꯨꯒꯨꯝꯕ ꯁꯔꯀꯥꯔ ꯑꯃ ꯊꯝꯅꯤꯡꯗꯅ ꯃꯁꯥ ꯃꯁꯥꯒꯤ ꯈꯟꯅ ꯇꯧꯔꯒꯗꯤ ꯑꯩ ꯃꯗꯨ ꯇꯧꯍꯟꯕ ꯄꯥꯝꯗꯦ꯫ ꯑꯗꯨꯅ ꯑꯩ ꯑꯄꯤꯜ, ꯑꯩꯈꯣꯏꯗꯤ ꯃꯄꯥꯟꯗ ꯂꯩꯕꯅꯤ, BJPꯒꯤ ꯀꯥꯡꯕꯨꯅ ꯈꯟꯖꯒꯗꯕꯅꯤ, BJP ꯄꯥꯔꯇꯤꯅ ꯇꯧꯖꯒꯗꯕꯅꯤ꯫ BJPꯅ ꯃꯣꯏꯒꯤ ꯂꯦꯖꯤꯁꯂꯦꯆꯔ ꯃꯌꯥꯝ, ꯂꯤꯗꯔ ꯃꯌꯥꯝ ꯄꯨꯟꯁꯤꯜꯂꯒ ꯑꯩꯈꯣꯏ ꯑꯅꯧꯕ ꯒꯚꯔꯟꯃꯦꯟ ꯑꯃ ꯁꯦꯝꯅꯅꯕ ꯃꯥꯏꯀꯩ ꯑꯗꯣꯝꯗ ꯆꯪꯁꯤꯟꯕꯤꯕ ꯆꯨꯝꯒꯅꯦꯅ ꯈꯜꯂꯤ꯫ ꯃꯗꯨꯗ ꯉꯝꯗꯗꯅ ꯇꯧꯔꯒꯗꯤ ꯀꯣꯟꯁꯇꯤꯇ꯭ꯌꯨꯁꯅꯦꯜ ꯀ꯭ꯔꯥꯏꯁꯤꯁ ꯂꯥꯛꯇꯅ ꯁ꯭ꯇꯦꯠꯇ ꯂꯩꯔꯤꯕ ꯄ꯭ꯔꯖꯥ ꯄꯨꯝꯅꯃꯛ ꯋꯥꯒꯅꯤ, ꯑꯩꯈꯣꯏ ꯄꯨꯝꯅꯃꯛ ꯋꯥꯒꯅꯤ ꯍꯥꯏꯅ ꯑꯩ ꯈꯜꯂꯤ꯫ ꯑꯗꯨꯅ ꯑꯩ ꯑꯄꯤꯜ, ꯑꯩ BJPꯒꯤ ꯂꯦꯖꯤꯁꯂꯦꯆꯔ ꯄꯨꯝꯅꯃꯛꯇ, ꯑꯩꯈꯣꯏ ꯃꯁꯦ ꯆꯤꯐ ꯃꯤꯅꯤꯁꯇꯔ ꯑꯣꯏꯕ ꯅꯨꯄꯥꯗꯨꯁꯨ ꯍꯣꯠꯅꯐꯝ ꯊꯣꯛꯏ, ꯑꯩꯒꯤ ꯃꯍꯨꯠꯇ ꯀꯅꯥ ꯈꯟꯒꯗꯒꯦ? ꯁꯥꯗꯥꯅ ꯍꯣꯠꯅꯐꯝ ꯊꯣꯛꯏ, ꯁꯝꯕꯤꯠ ꯄꯇ꯭ꯔꯅ ꯍꯣꯠꯅꯐꯝ ꯊꯣꯛꯏ, ꯃꯣꯏ ꯃꯌꯥꯝ ꯄꯨꯝꯅꯃꯛꯅ ꯍꯣꯠꯅꯒꯅꯤ, BJPꯒꯤ ꯂꯤꯗꯔ ꯄꯨꯝꯅꯃꯛꯅ ꯍꯣꯠꯅꯒꯗꯕꯅꯤ꯫ ꯃꯗꯨ ꯍꯣꯠꯅꯗꯗꯅ ꯃꯥꯏ ꯃꯥꯒꯤ ꯐꯔꯪ ꯌꯥꯏꯗ ꯂꯩꯔꯒ, ꯃꯗꯨꯅ ꯀꯣꯟꯁꯇꯤꯇ꯭ꯌꯨꯁꯟ ꯀ꯭ꯔꯥꯏꯁꯤꯁ ꯍꯧꯖꯤꯛ ꯐꯥꯎꯕꯗꯗꯤ ꯎꯗ꯭ꯔꯤ꯫ ꯀꯣꯟꯁꯇꯤꯇ꯭ꯌꯨꯁꯟ ꯀ꯭ꯔꯥꯏꯁꯤꯁ ꯀ꯭ꯔꯤꯌꯦꯠ ꯇꯧꯔꯒ ꯃꯅꯤꯄꯨꯔꯗ ꯄ꯭ꯔꯁꯤꯗꯦꯟ ꯔꯨꯜ ꯁꯥꯡꯅ ꯊꯝꯃꯒ ꯑꯩꯈꯣꯏ ꯁꯤꯐꯥꯏꯅ, ꯑꯥꯔꯃꯤꯅ ꯑꯩꯈꯣꯏ ꯄ꯭ꯔꯖꯥ ꯃꯌꯥꯝ ꯅꯩꯕ, ꯑꯗꯒꯤ ꯃꯣꯏꯅ ꯇꯧꯅꯤꯡꯕ ꯃꯇꯧꯗ ꯇꯧꯕ ꯅꯠꯇꯦ ꯇꯧꯔꯤꯁꯦ꯫ ꯑꯗꯩꯗ ꯑꯩꯈꯣꯏꯒꯤ ꯆꯤꯡꯗꯗꯤ ꯀꯩꯅꯣ, ꯔꯨꯜꯁꯨ ꯂꯩꯇꯦ, ꯂꯣꯁꯨ ꯂꯩꯇꯦ, ꯀꯔꯤꯝ ꯂꯩꯇꯦ꯫ ꯑꯗꯣ ꯁꯣꯝꯗꯅ ꯏꯝꯄꯣꯖꯤꯁꯟ ꯃꯌꯥꯝ ꯇꯧꯁꯤꯜꯂꯒ ꯌꯥꯝ ꯑꯋꯥꯕ ꯅꯪꯍꯟꯕ ꯍꯥꯏꯕꯁꯦ, it will be the creation of the BJP꯫ ꯑꯗꯨꯅ ꯃꯁꯦ ꯚꯥꯔꯇꯤꯌ ꯖꯅꯇꯥ ꯄꯥꯔꯇꯤꯒꯤ ꯈꯨꯠꯁꯦꯝ ꯑꯣꯏꯒꯗꯕꯅꯤ꯫ ꯃꯁꯤꯒꯤ ꯗꯥꯏꯇ꯭ꯋꯁꯦ ꯚꯥꯔꯇꯤꯌ ꯖꯅꯇꯥ ꯄꯥꯔꯇꯤꯒꯤ ꯈꯨꯠꯁꯦꯝ ꯑꯣꯏꯒꯅꯤ, ꯃꯣꯏ ꯗꯥꯏꯇ꯭ꯋ ꯑꯣꯏꯒꯅꯤ꯫ ꯃꯁꯤꯒꯤ ꯗꯥꯏꯇ꯭ꯋꯁꯦ BJPꯗ ꯂꯩꯔꯤꯕ ꯑꯩꯈꯣꯏ MLA ꯄꯨꯝꯅꯃꯛꯀꯤ ꯑꯩꯈꯣꯏꯒꯤ ꯃꯣꯏ ꯗꯥꯏꯇ꯭ꯋ ꯑꯣꯏꯒꯗꯕꯅꯤ꯫ ꯃꯣꯏꯅ ꯃꯥꯏꯀꯩ ꯑꯗꯨꯝ ꯆꯠꯈ꯭ꯔꯒꯗꯤ ꯑꯗꯨ ꯊꯝꯗꯅꯕ ꯍꯣꯠꯅꯕ꯫